ꯀꯩꯅꯣꯅꯤ ꯉꯁꯤꯁꯦ, ꯉꯥꯏꯈꯣ, ꯉꯥꯏꯈꯣ, ꯃꯥ ꯋꯥ ꯉꯥꯡꯈꯤꯒꯦ꯫ ꯃꯌꯥꯝ, ꯉꯁꯤꯁꯦ ꯈꯪꯕ꯭ꯔꯥ, ꯑꯩꯈꯣꯏ ꯁꯤꯗ, ꯑꯩꯈꯣꯏꯒꯤ ꯈꯨꯟꯗ, ꯍꯥꯏꯗꯤ ꯑꯩꯅ ꯍꯧꯖꯤꯛ ꯍꯧꯖꯤꯛ ꯂꯩꯖꯔꯤꯕ ꯔꯥꯝꯅꯒꯔ ꯈꯨꯟꯁꯤꯗ, ꯑꯩꯈꯣꯏ ꯉꯁꯤ ꯀꯩꯅꯣ ꯇꯧꯕꯒꯤ, ꯍꯧꯖꯤꯛꯁꯦ ꯕꯪꯒ꯭ꯂꯥꯗꯦꯁꯇ ꯈꯨꯟ ꯈꯨꯟ ꯈꯨꯗꯤꯡꯒꯤ ꯀꯩꯅꯣ ꯇꯧꯏꯀꯣ, ꯍꯥꯏꯗꯤ ꯃꯅꯤꯄꯨꯔꯗ ꯑꯋꯥ ꯑꯅꯥ ꯇꯥꯔꯤꯕ ꯏꯔꯩ ꯏꯆꯥꯁꯤꯡꯗ ꯈꯖꯤꯛꯇꯪ ꯑꯣꯏꯔꯁꯨ ꯃꯇꯦꯡ ꯄꯥꯡꯅꯕ ꯍꯥꯏꯅ ꯁꯦꯜ ꯊꯨꯝꯒꯤ ꯗꯣꯅꯦꯁꯟ ꯇꯧꯕꯒꯤ ꯀꯟꯅ ꯆꯠꯊꯔꯤꯕꯀꯣ꯫ ꯀꯔꯤ? ꯀꯔꯤ? ꯃꯣꯏꯗꯣ ꯀꯔꯤ ꯂꯣꯏꯔꯕ? ꯉꯝꯖꯔꯣꯏ, ꯑꯩ ꯉꯁꯥꯏ ꯊꯣꯛꯂꯛꯇꯣꯏꯕ꯫ ꯊꯣꯛꯅꯤꯡꯕ ꯀꯥꯏꯗ ꯊꯣꯛꯂꯛꯇꯣꯏꯒꯦ ꯑꯗꯣ? ꯌꯥꯝ ꯍꯥꯏꯌꯨ꯫ ꯅꯣ, ꯅꯣ꯫ ꯍꯥꯏꯔꯣꯏꯗꯣ? ꯃꯃꯥ꯫ ꯍꯥꯎ꯫ ꯅꯣ, ꯅꯣ꯫ ꯃꯌꯥꯝ, ꯀꯩꯅꯣꯅꯤ ꯉꯁꯤꯁꯦ, ꯉꯥꯏꯈꯣ, ꯉꯥꯏꯈꯣ, ꯃꯥ ꯋꯥ ꯉꯥꯡꯈꯤꯒꯦ꯫ ꯃꯌꯥꯝ, ꯉꯁꯤꯁꯦ ꯈꯪꯕ꯭ꯔꯥ, ꯑꯩꯈꯣꯏ ꯁꯤꯗ, ꯑꯩꯈꯣꯏꯒꯤ ꯈꯨꯟꯗ, ꯍꯥꯏꯗꯤ ꯑꯩꯅ ꯍꯧꯖꯤꯛ ꯍꯧꯖꯤꯛ ꯂꯩꯖꯔꯤꯕ ꯔꯥꯝꯅꯒꯔ ꯈꯨꯟꯁꯤꯗ, ꯑꯩꯈꯣꯏ ꯉꯁꯤ ꯀꯩꯅꯣ ꯇꯧꯕꯒꯤ, ꯍꯧꯖꯤꯛꯁꯦ ꯕꯪꯒ꯭ꯂꯥꯗꯦꯁꯇ ꯈꯨꯟ ꯈꯨꯟ ꯈꯨꯗꯤꯡꯒꯤ ꯀꯩꯅꯣ ꯇꯧꯏꯀꯣ, ꯍꯥꯏꯗꯤ ꯃꯅꯤꯄꯨꯔꯗ ꯑꯋꯥ ꯑꯅꯥ ꯇꯥꯔꯤꯕ ꯏꯔꯩ ꯏꯆꯥꯁꯤꯡꯗ ꯈꯖꯤꯛꯇꯪ ꯑꯣꯏꯔꯁꯨ ꯃꯇꯦꯡ ꯄꯥꯡꯅꯕ ꯍꯥꯏꯅ ꯁꯦꯜ ꯊꯨꯝꯒꯤ ꯗꯣꯅꯦꯁꯟ ꯇꯧꯕꯒꯤ ꯀꯟꯅ ꯆꯠꯊꯔꯤꯕꯀꯣ꯫ ꯑꯗꯨꯗꯣ ꯉꯁꯤꯁꯦ ꯑꯩꯈꯣꯏꯒꯤ ꯁꯤꯗ, ꯑꯩꯅ ꯍꯧꯖꯤꯛ ꯂꯩꯔꯤꯕ ꯈꯨꯟ ꯔꯥꯝꯅꯒꯔ ꯈꯨꯜꯁꯤꯗ, ꯑꯩꯈꯣꯏ ꯑꯗꯨꯃꯥꯏꯅ ꯂꯨꯄꯥ ꯈꯥꯏꯕꯁꯦ ꯆꯠꯅꯕꯩ ꯍꯥꯏꯅ ꯇꯧꯕꯅꯦ꯫ ꯑꯗꯨꯗ ꯆꯠꯇ꯭ꯔꯤꯉꯩ ꯃꯥꯡꯗ ꯑꯍꯜ ꯂꯃꯟ ꯈꯨꯟꯒꯤ, ꯅꯍꯥꯔꯣꯟ ꯑꯣꯏꯔꯣ, ꯑꯃ ꯑꯃ ꯑꯣꯏꯔꯣ, ꯑꯍꯜ ꯂꯃꯟ ꯄꯨꯜꯂꯀꯥꯟꯗ ꯃꯤꯇꯤꯡ ꯃꯆꯥ ꯑꯃ ꯇꯧꯁꯤ, ꯑꯗꯨꯒ ꯈꯪꯗꯕꯈꯩꯁꯤꯁꯨ ꯈꯪꯅꯕ, ꯑꯗꯨꯒ ꯅꯍꯥꯟ ꯃꯣꯏ ꯑꯥꯗ ꯃꯤꯇꯤꯡ ꯆꯠꯂꯨꯕꯗ ꯌꯥꯎꯍꯧꯗꯕꯈꯩꯗꯣ, ꯑꯗꯨꯗꯁꯨ ꯈꯔ ꯒ꯭ꯌꯥꯟ ꯇꯥꯅꯕ ꯋꯥꯔꯤ ꯁꯥꯔꯒ, ꯑꯗꯨꯒ ꯆꯠꯁꯤ ꯍꯥꯏꯅ ꯍꯥꯏꯅꯔꯒ ꯑꯗꯨꯃꯥꯏꯅ ꯇꯧꯕꯅꯦ꯫ ꯑꯗꯣ ꯉꯁꯤꯁꯦ ꯑꯌꯨꯛꯇ ꯃꯤꯇꯤꯡꯁꯦ ꯇꯧꯕꯗꯒꯤ ꯇꯧꯔꯝꯕꯅꯦ꯫ ꯑꯗꯣ ꯍꯥꯏꯗꯤ ꯃꯤꯇꯤꯡꯗꯣ ꯌꯥꯅꯗ꯭ꯔꯦꯕ, ꯃꯤꯁꯤꯡꯁꯦ ꯀꯩꯅꯣ ꯇꯧꯕꯒꯤ, ꯃꯥꯏ ꯃꯥꯒꯤ ꯊꯕꯛ ꯆꯠꯅꯈꯤ꯫ ꯑꯩꯁꯨ ꯍꯥꯏꯗꯤ ꯃꯤꯇꯤꯡꯗꯣ ꯇꯧꯅꯤ ꯍꯥꯏꯅ ꯉꯟꯇꯥꯅ ꯊꯕꯛꯀꯁꯦ ꯂꯣꯏꯁꯤꯟ ꯂꯣꯏꯔꯕꯅꯦ꯫ ꯑꯗꯨꯒ ꯃꯤꯇꯤꯡꯗꯣ ꯇꯧꯗ꯭ꯔꯕꯅꯤꯅ ꯑꯩꯈꯣꯏ ꯁꯤꯗ ꯏꯟꯗꯣꯝꯆꯥ ꯑꯃꯒꯤ ꯃꯆꯥ ꯂꯨꯍꯣꯡꯒꯗꯕ ꯂꯩꯌꯦꯕꯀꯣ꯫ ꯑꯗꯣ ꯑꯗꯨꯒꯤ ꯊꯕꯛ ꯅꯣꯝꯕ ꯉꯥꯏꯍꯥꯛ ꯌꯥꯎꯔꯨꯔꯦ ꯃꯌꯥꯝ꯫ ꯑꯗꯨꯒꯤ ꯚꯤꯗꯤꯑꯣꯁꯨ ꯑꯗꯨꯝ ꯍꯥꯞꯆꯔꯛꯀꯦ ꯀꯣ꯫ ꯁꯤ ꯌꯦꯡꯉꯨ, ꯇꯣꯔꯣꯅꯤ, ꯇꯣꯔꯣ ꯅꯪꯗꯤ ꯅꯁꯛꯅ ꯏꯊꯤ ꯊꯤꯔꯗꯅ ꯃꯦꯒꯤ ꯆꯥꯅꯤꯡꯕ꯭ꯔꯣ? ꯃꯦꯒꯤ ꯆꯥꯅꯤꯡꯉꯦ꯫ ꯃꯦꯒꯤ ꯆꯥꯅꯤꯡꯉꯦ꯫ ꯃꯦꯒꯤ ꯆꯥꯊꯣꯛ ꯂꯣꯏꯔꯦ ꯃꯄꯥ ꯃꯆꯥ꯫ ꯃꯥꯏ ꯃꯦꯒꯤ ꯊꯣꯡꯉ ꯊꯝꯃꯦꯅ꯫ ꯑꯗꯨꯒ ꯃꯦꯒꯤ ꯆꯥ ꯂꯩꯔꯝꯃꯦ꯫ ꯕꯕꯥꯁꯨ ꯆꯥꯛ ꯆꯥ ꯂꯩꯔꯝꯃꯦ꯫ ꯃꯣꯏ ꯆꯥꯛ ꯄꯤꯖꯔꯗꯕꯅꯤ ꯍꯧꯖꯤꯛ ꯑꯩꯅ꯫ ꯍꯣꯔꯦꯟ ꯌꯦꯡꯃꯤꯟꯅꯔꯁꯤ, ꯕꯥꯏ ꯕꯥꯏ ꯍꯥꯏꯌꯣ꯫ ꯍꯣꯔꯦꯟ ꯑꯃꯨꯛ ꯂꯥꯛꯆꯔꯒꯦ ꯃꯌꯥꯝ ꯍꯥꯏꯌꯣ꯫ ꯇ꯭ꯌꯨꯁ꯫ ꯀꯩꯅꯣ ꯇꯧꯔꯦ꯫ ꯍꯣꯏ, ꯅꯪ ꯋꯥꯟ ꯇꯥꯏꯝꯗ ꯂꯩꯌꯨꯍꯦ, ꯍꯌꯦꯡ ꯋꯥꯟ ꯇꯥꯏꯝ ꯄꯨꯊꯣꯔꯛꯇꯅ ꯂꯩꯅꯦ ꯃꯥ꯫ ꯑꯣꯖꯣꯏꯁꯦ ꯀꯩ ꯇꯥꯔꯦ? ꯌꯨꯄꯥ ꯇꯥꯔꯕ? ꯐꯔꯦ, ꯃꯤ ꯂꯩꯔꯗꯤ ꯁꯥꯏꯟ ꯇꯧꯔꯦ꯫ ꯌꯨꯄꯥ, ꯌꯨꯄꯥ꯫ ꯃꯤ ꯂꯩꯔꯗꯤ ꯌꯨꯄꯥꯒꯤ ꯁꯥꯏꯟ ꯂꯨꯍꯣꯡꯕ ꯅꯛꯁꯜꯂꯛꯑꯦꯕ ꯌꯥꯝꯅ꯫ ꯀꯩ ꯇꯥꯔꯤꯛꯅꯣ ꯂꯨꯍꯣꯡꯗꯣꯏꯁꯦ? 13 ꯇꯥꯔꯤꯛ ꯃꯥꯔꯆꯀꯤ꯫ ꯃꯥꯔꯆꯀꯤ ꯇꯥꯡ 13ꯅꯤ ꯂꯨꯍꯣꯡꯗꯣꯏꯁꯦ꯫ ꯑꯗꯨꯒꯤ ꯃꯌꯥꯝꯁꯤꯗ ꯊꯕꯛ ꯅꯣꯝꯃꯤ, ꯌꯦꯡꯉꯨꯀꯣ꯫ ꯃꯌꯥꯝ ꯆꯦꯡ ꯍꯥꯞꯅꯔꯤ꯫ ꯆꯥꯁꯦ ꯈꯔ ꯍꯥꯞꯄꯤꯒꯦꯅꯦ꯫ ꯃꯌꯥꯝꯗꯣ ꯏꯆꯦ ꯀꯥꯖꯣꯂꯤꯅ ꯑꯩꯕꯨ ꯀꯟꯅ ꯉꯥꯡꯉꯤꯕ꯫ ꯑꯩꯁꯦ ꯃꯇꯦꯛꯇ ꯃꯅꯥ ꯂꯧꯕ ꯂꯥꯛꯏꯅꯦ꯫ ꯃꯇꯦꯛꯇ ꯃꯅꯥ ꯂꯧꯔꯁꯨ, ꯃꯀꯣꯛꯇꯩ ꯂꯧꯔꯁꯨ, ꯂꯥꯛꯏꯁꯦ ꯐꯠꯇ꯭ꯔꯕ? ꯑꯩ ꯂꯥꯛꯇ ꯂꯩꯊꯣꯛꯑꯝꯃꯅꯤ ꯅꯠꯇ꯭ꯔꯥ, ꯏꯅꯝꯆꯥ? ꯖꯥꯡꯀꯣꯛ ꯑꯃꯇ ꯈꯞꯄꯁꯨ ꯅꯠꯇ꯭ꯔꯥ, ꯃꯌꯥꯝ? ꯑꯗꯨꯗꯤ ꯑꯩ ꯆꯦꯡ ꯍꯥꯞꯄꯤꯗꯣ, ꯃꯌꯥꯝ꯫ ꯆꯥꯁꯨ ꯄꯨꯊꯣꯔꯛꯑꯦ ꯑꯗꯨ꯫ ꯃꯌꯥꯝ ꯀꯕꯣꯛ ꯆꯥꯏ, ꯂꯨꯍꯣꯡꯉꯦ ꯀꯕꯣꯛ꯫ ꯈꯞꯄꯦꯅꯦ꯫ ꯑꯩꯈꯣꯏꯒ ꯂꯧꯃꯤꯟꯅꯩꯃꯤ, ꯑꯩꯈꯣꯏꯒ꯫ ꯌꯥꯔꯦ, ꯌꯥꯔꯦ꯫ ꯑꯃ ꯃꯊꯨꯟ ꯄꯥꯏꯌꯨ, ꯑꯃ ꯃꯊꯨꯟ ꯄꯥꯏꯌꯨ꯫ ꯑꯁꯤꯁꯦ ꯃꯇꯥꯡ ꯃꯇꯥꯡ ꯁꯨꯃꯥꯏꯅ ꯅꯝꯁꯜꯂꯨꯅꯦ꯫ ꯅꯪ ꯔꯦꯅꯤ, ꯐꯝꯃꯣ ꯉꯥꯛꯇꯪ ꯁ꯭ꯋꯥꯏꯁꯤꯗ꯫ ꯈꯪꯕ꯭ꯔꯥ ꯈꯪꯗꯕ꯭ꯔꯥ ꯍꯥꯏꯔꯣ꯫ ꯃꯃꯥꯅ ꯇꯧꯕ꯭ꯔꯣ? ꯅꯣꯏ ꯆꯦꯡ ꯈꯩꯍꯧꯈꯣꯀꯣ, ꯑꯩ ꯆꯠꯂꯨꯈꯤꯒꯦ꯫ ꯑꯗꯣ ꯃꯊꯪ ꯍꯌꯦꯡ ꯍꯥꯡꯆꯤꯠ ꯑꯃꯨꯛ ꯂꯥꯛꯀꯦ꯫ ꯖꯥꯃꯤꯅꯤ ꯍꯥꯏꯔꯣ? ꯍꯩꯅꯗꯦ ꯍꯣꯏ ꯖꯥꯃꯤꯅꯤꯗꯣ꯫ ꯏꯆꯦ ꯏꯕꯥꯅꯤ ꯊꯣꯛꯂꯛꯑꯦ, ꯆꯠꯂꯒꯦ ꯇꯧꯔꯤꯅꯦ꯫ ꯃꯣꯏ ꯇꯧꯍꯧꯔꯤ, ꯆꯠꯍꯧꯔꯤ꯫ ꯀꯣꯟꯅ ꯑꯃꯨꯛ ꯂꯥꯛꯑꯁꯤ꯫ ꯂꯩꯀꯥꯏ ꯀꯣꯏꯕ ꯑꯃꯨꯛ ꯆꯪꯉꯦ ꯏꯕꯥꯅꯤ꯫ ꯆꯠꯂꯣ, ꯆꯠꯂꯣꯅꯦ꯫ ꯅꯣꯏ ꯁꯤꯒꯩ ꯌꯣꯡꯆꯥꯛ ꯀꯛꯊꯠꯈꯤꯗꯣ꯫ ꯑꯣꯏ, ꯀꯥꯏꯗꯅꯣ ꯌꯣꯡꯆꯥꯛ ꯀꯛꯊꯠꯈꯤꯗꯣ? ꯀꯥꯏꯗ? ꯁꯥꯊꯤꯅ ꯄꯥꯝꯃꯨꯏꯕꯣ꯫ ꯏꯃꯥꯟꯅꯕꯤꯅꯤ ꯁꯦ꯫ ꯏꯃꯥꯟꯅꯕꯤ ꯑꯝꯇ ꯑꯣꯟꯁꯤꯜꯂꯛꯑꯣꯅꯦ꯫ Look at me. ꯌꯨꯝꯗꯒꯤ ꯐꯣꯟ ꯑꯃꯒ ꯄꯥꯏ ꯇꯧꯔꯤ ꯃꯑꯣꯡꯁꯤꯅꯦ꯫ ꯌꯨꯝꯗꯒꯤ ꯊꯕꯛ ꯅꯣꯝꯃꯨꯒꯦ ꯍꯥꯏ ꯂꯥꯛꯏꯕ꯫ ꯅꯣꯝꯕꯨꯗꯤ ꯅꯣꯝꯃꯝꯃꯦꯗ, ꯑꯗꯣ ꯀ꯭ꯋꯥꯁꯨ ꯆꯥꯔꯦ ꯃꯊꯞ ꯑꯅꯤ꯫ ꯑꯗꯩꯗꯤ ꯃꯣꯏꯗ ꯑꯃꯨꯛ ꯀꯣꯏꯔꯛꯏꯅꯤ, ꯏꯃꯥꯟꯅꯕꯤꯒꯤ ꯃꯌꯨꯝꯗ꯫ ꯆꯣ, ꯆꯣ꯫ ꯃꯥꯁꯨ ꯅꯝꯃꯨꯅꯥꯗꯣ꯫ ꯅꯝꯃꯣꯏꯍꯦ, ꯑꯩ ꯅꯝꯃꯣꯏ꯫ ꯑꯩ ꯁꯛ ꯌꯥꯝ ꯐꯖꯩ꯫ ꯁꯛ ꯐꯖꯕꯗ ꯀꯩ ꯍꯥꯏꯔꯨꯅꯤ, ꯗꯦꯕꯤꯇꯥꯅꯤ꯫ ꯃꯁꯛ ꯌꯥꯝ ꯐꯖꯕꯅꯤ꯫ ꯃꯣꯝꯄꯥꯛ ꯐꯤꯗꯛꯅꯁꯨ ꯀꯨꯞꯄꯤꯅꯦ, ꯀꯩꯅꯣꯅꯦ꯫ ꯏꯀꯥꯏ ꯊꯤꯒꯟꯈ꯭ꯔꯕ ꯏꯃꯥꯟꯅꯕꯤꯅꯤꯁꯦ꯫ ꯑꯩ ꯁꯞꯄꯣꯔꯠ ꯇꯧꯕꯤꯔꯤꯁꯦ, ꯆꯦꯟ ꯂꯥꯛꯇꯦ ꯀꯦꯃꯦꯔꯥ ꯄꯨꯁꯜꯂꯁꯨ꯫ ꯃꯁꯤꯗꯤ ꯀꯩ ꯍꯥꯏꯔꯨꯅꯤ, ꯆꯦꯟꯕꯁꯤ, ꯆꯦꯟꯕꯁꯤ꯫ ꯁꯛꯀ ꯀꯩꯒ ꯁꯤ ꯃꯔꯤ ꯂꯩꯅꯗꯦ꯫ ꯁꯛ ꯐꯖꯩꯗꯣ꯫ ꯑꯗꯨꯅ ꯋꯥꯔꯤꯇꯅꯤ꯫ ꯇꯤꯟꯅꯕ ꯅꯨꯡꯉꯥꯏꯕ ꯍꯥꯏꯁꯦ ꯅꯨꯡꯉꯥꯏꯕꯅꯤ ꯈꯨꯗꯤꯡꯃꯛꯇ꯫ ꯍꯣꯏ꯫ ꯁꯤꯅ ꯍꯦꯛꯇ ꯆꯦꯟꯈꯤꯅꯦꯕ꯫ ꯃꯥꯇꯅꯦ ꯑꯩꯅ ꯇꯥꯅ ꯇꯥꯅ ꯅꯝꯗꯣꯏꯁꯦ꯫ ꯃꯤꯠ ꯆꯣꯠꯂꯦ, ꯍꯜꯂꯒꯦ, ꯀꯥꯟꯅꯗꯦ꯫ ꯏꯆꯦ, ꯆꯠꯂꯁꯤ ꯂꯥꯛꯑꯣ꯫ ꯆꯠꯁꯤ꯫ ꯆꯠꯂꯁꯤ꯫ ꯑꯁ, ꯀꯩ ꯆꯥꯅꯤ ꯍꯥꯏ? ꯅꯪ ꯆꯥꯒꯦ꯫ ꯃꯌꯥꯝ, ꯑꯩ ꯆꯥꯁꯦ ꯌꯦꯡꯉꯣ꯫ ꯆꯥꯁꯦ ꯃꯆꯨ ꯐꯖꯕꯗꯤ ꯈꯔ ꯋꯥꯠꯂꯦꯕ, ꯑꯗꯨꯕꯨ ꯆꯥꯗꯤ ꯊꯛꯄ ꯐꯪꯉꯤꯅ ꯃꯌꯥꯝ꯫ ꯒ꯭ꯌꯥꯁ ꯂꯣꯏꯊꯣꯛꯈ꯭ꯔꯦ꯫ ꯀꯩꯅꯣ ꯇꯧꯔꯤꯅꯤ꯫ ꯔꯥꯏꯁ ꯀꯨꯀꯔꯗ ꯂꯣꯜꯂꯤꯅꯤ ꯆꯥꯁꯦ꯫ ꯆꯥ ꯃꯅꯥꯗꯣ ꯈꯔ ꯋꯥꯠꯂꯦ꯫ ꯑꯗꯩꯗꯤ ꯈꯪꯗꯦ, ꯇꯥꯏꯃꯤꯡ ꯏꯆꯨ ꯆꯨꯅꯗꯔꯦꯕ꯫ ꯁꯨꯝ ꯆꯥꯁꯜꯂꯒꯦ ꯃꯌꯥꯝ ꯉꯁꯤꯒꯤ꯫ ꯕꯤꯁꯀꯨꯠꯁꯦ ꯎꯠꯂꯣ꯫ ꯍꯧꯔꯦ, ꯂꯥꯛꯑꯣ, ꯅꯥꯎꯕ ꯂꯥꯛꯑꯣ, ꯆꯥꯛ ꯀꯩꯅꯣꯅꯦ, ꯈꯨꯍꯥꯎ ꯑꯃꯅꯤ ꯆꯥꯁꯦ, ꯀꯩꯅꯣ ꯂꯥꯛꯑꯣ꯫ ꯁꯦꯝꯃꯅꯦ, ꯑꯃ ꯐꯥꯒꯤ ꯃꯥꯟ ꯃꯥꯜꯂꯦ, ꯌꯥ꯫ ꯁꯥꯏꯉꯩꯗ ꯌꯥ ꯌꯥ ꯊꯛꯍꯧꯔꯣ ꯃꯌꯥꯝ꯫ ꯁꯥꯔꯝꯃꯅꯤ꯫ ꯁꯥꯏ꯫ ꯁꯤ ꯄꯨꯊꯣꯛꯑ ꯎꯔꯨ ꯎꯔꯨ ꯂꯩꯔꯦ꯫ ꯑꯃ ꯁꯥꯏ ꯃꯤ ꯅꯪ ꯑꯣꯏꯗꯤ ꯄꯥꯏ ꯉꯝꯃꯣꯏ, ꯑꯩꯗꯤ ꯑꯍꯟ ꯑꯣꯏꯗꯤ ꯄꯥꯏ ꯉꯝꯃꯦ ꯃꯤ꯫ ꯉꯛꯇ꯭ꯔꯣ ꯃꯌꯥꯝ? ꯆꯥ ꯊꯛꯇꯣꯛꯎꯁꯦ꯫ ꯅꯪ ꯈꯔ ꯆꯥꯎ, ꯀꯩꯗꯧꯔꯣ? ꯍꯣꯔꯦꯟ ꯒ꯭ꯔꯨ ꯒ꯭ꯔꯨ ꯇꯧꯍꯟꯒꯦ꯫ ꯒ꯭ꯔꯨ ꯒ꯭ꯔꯨ ꯑꯩ ꯐꯖꯅꯤ꯫ ꯒ꯭ꯔꯨ ꯒ꯭ꯔꯨ꯫ ꯒ꯭ꯔꯨ ꯒ꯭ꯔꯨ ꯀꯥꯏ, ꯑꯩ ꯆꯥꯛ ꯊꯤꯕꯤꯃꯨ, ꯊꯤꯕꯤꯃꯨ꯫ ꯒ꯭ꯔꯨ ꯒ꯭ꯔꯨ ꯇꯧ꯫ ꯑꯩꯗꯤ ꯐꯖꯈ꯭ꯔꯦ, ꯃꯍꯤꯡꯒ ꯏꯊꯣꯛ ꯊꯣꯛꯑꯅꯤ꯫ ꯆꯥ, ꯆꯥ, ꯆꯥ꯫ ꯃꯌꯥꯝ ꯆꯥꯊꯣꯛꯎꯏ꯫ ꯃꯤꯅ ꯐꯖꯅ ꯅꯝꯃꯣ ꯍꯥꯏꯔꯕ? ꯒꯨꯔꯨ ꯒꯨꯔꯨ ꯇꯧꯕ꯫ ꯒꯨꯔꯨ ꯒꯨꯔꯨ꯫ ꯔꯥꯏꯁ ꯀꯨꯀꯔꯗ ꯂꯣꯟꯕ ꯆꯥ꯫ ꯁꯥꯕꯅ ꯆꯔꯝꯒ ꯄꯣꯛꯑꯦ ꯃꯌꯥꯝ꯫ ꯍꯥꯎꯇ꯭ꯔꯅꯦ? ꯑꯝꯇ ꯌꯣꯠꯂꯁꯤ ꯌꯦꯡꯉꯨ ꯑꯝꯇ꯫ ꯍꯥꯏꯒꯦ꯫ ꯍꯣꯏ, ꯍꯣꯏ, ꯌꯦꯡꯉꯨ꯫ ꯑꯩ ꯁꯤꯗꯅꯤ ꯆꯥꯗꯕ ꯆꯥꯅꯤꯡꯗꯦ꯫ ꯃꯣꯏ ꯊꯣꯛꯄ ꯉꯥꯡ꯫ ꯀꯔꯤ? ꯀꯔꯤ? ꯃꯣꯏꯁꯨ ꯚꯥꯏꯔꯦꯜ ꯑꯣꯏꯅꯕ꯫ ꯉꯝꯖꯔꯣꯏ, ꯑꯩ ꯍꯤꯡꯉꯀꯥꯟꯗ ꯊꯣꯛꯂꯛꯇꯣꯏꯕ꯫ ꯃꯤ ꯃꯣꯏ ꯊꯣꯛꯅ ꯚꯥꯏꯔꯦꯜ ꯑꯣꯏꯅꯔꯤꯗꯣ ꯎꯗ꯭ꯔꯣ? ꯊꯣꯛꯅꯤꯡꯗꯅ ꯀꯥꯏꯗꯩ ꯊꯣꯛꯂꯛꯇꯣꯏꯒꯦ ꯑꯗꯣ? ꯃꯥ ꯍꯥꯏꯕ ꯑꯩꯉꯣꯟꯗ ꯃꯣꯏ ꯊꯣꯛꯎ ꯍꯥꯏ, ꯚꯥꯏꯔꯦꯜ ꯑꯣꯏꯅꯕ꯫ ꯑꯩ ꯊꯣꯛꯅꯤꯡꯗꯅ ꯀꯥꯏꯗꯩ ꯊꯣꯛꯂꯛꯇꯣꯏꯅꯣ? ꯑꯗꯨ ꯍꯥꯏꯔꯒ ꯀꯩꯅꯣꯝ ꯚꯤꯗꯤꯑꯣ ꯑꯃ ꯌꯦꯡꯍꯟꯒꯦ꯫ ꯅꯨꯄꯤ ꯈꯣꯠꯄꯩ꯫ ꯑꯗꯨꯒꯩ? ꯁꯤꯔꯦ, ꯑꯩ ꯅꯍꯥꯟ ꯁꯤꯔꯝꯗꯣꯔꯦ ꯅꯣꯛꯄꯗ꯫ ꯍꯥꯎꯇ꯭ꯔꯅꯦ ꯔꯥꯏꯁ ꯀꯨꯀꯔꯗ ꯂꯣꯜꯂꯤꯗꯣ? ꯐꯥꯒꯤ ꯅꯠꯇꯦ, ꯑꯋꯣꯏꯕꯩꯅꯦ ꯍꯥꯏꯁꯦ꯫ ꯍꯥꯎꯋꯦ, ꯑꯋꯣꯏꯕꯩꯁꯨ꯫ ꯍꯥꯎꯇ꯫ ꯍꯥꯏꯗꯤ ꯁꯨꯡꯍꯥꯎ ꯍꯥꯎꯇꯅ ꯊꯛ ꯌꯥꯗꯕ ꯑꯣꯏꯗꯤ ꯁꯪꯒꯣꯝꯒ ꯅꯝꯃꯅ ꯆꯥ ꯃꯅꯥ ꯈꯤꯇꯪ ꯅꯝꯃꯝꯃꯗꯤ꯫ ꯃꯤꯅ ꯍꯥꯏꯅꯤ, ꯇꯨꯝ ꯍꯧꯒꯠꯂꯛꯄꯩ ꯁꯛꯇꯥꯁꯤꯗꯤ꯫ ꯐꯖꯗ꯭ꯔꯥ? ꯐꯖꯒꯦꯔꯥ ꯐꯖꯔꯣꯏꯔꯥ? ꯇꯨꯝ ꯍꯧꯒꯠꯂꯛꯄ ꯃꯤꯅ ꯑꯩ ꯌꯦꯡꯒꯦ ꯀꯥꯏꯅ ꯃꯤꯅ ꯐꯣꯟ ꯇꯧꯔꯛꯄ ꯀꯥꯏꯁꯦ ꯌꯥꯎꯕ꯭ꯔꯥ? ꯍꯥꯏ ꯌꯦꯡꯒꯦ꯫ ꯅꯔꯣꯟꯗꯣ ꯅꯥꯈꯣꯟꯗꯣ ꯊꯣꯛꯂꯛꯎꯅ꯫ ꯅꯪ ꯍꯣꯏꯅꯦ, ꯍꯣꯏ, ꯈꯪꯉꯝꯃꯅꯤ, ꯍꯣꯏ, ꯅꯪ ꯍꯣꯏ꯫ ꯎꯔꯝꯃꯅꯤꯅ꯫ ꯃꯤꯅ ꯐꯣꯟ ꯇꯧꯔꯛꯏꯗꯣ꯫ ꯑꯉꯥꯡꯅ "ꯑꯩ ꯌꯦꯡꯒꯦ, ꯑꯩ ꯌꯦꯡꯒꯦ" ꯍꯥꯏꯅ ꯀꯞꯄꯦ꯫ ꯑꯗꯨꯒꯤ ꯇꯨꯝ ꯍꯧꯒꯠꯂꯛꯄꯗ ꯐꯣꯟ ꯇꯧꯔꯛꯏ ꯃꯤ꯫